ꯑꯀꯤꯕ ꯊꯧꯗꯣꯛ ꯑꯃ, ꯄ꯭ꯂꯦꯟꯒꯤ ꯆꯀꯥ ꯃꯅꯨꯡꯗ ꯅꯞꯇꯨꯅ ꯗꯤꯜꯂꯤꯗꯒꯤ ꯂꯟꯗꯟ ꯖꯔꯅꯤ ꯇꯧꯈꯤꯕ ꯀꯔꯤ ꯑꯣꯏꯈꯤ? ꯏꯪꯕꯅ -60 ꯗꯤꯒ꯭ꯔꯤ ꯁꯦꯟꯇꯤꯒ꯭ꯔꯦꯗ ꯑꯃꯁꯨꯡ ꯋꯥꯡꯕꯅ 40,000 ꯐꯤꯠ ꯃꯊꯛꯇ꯫ ꯈꯔꯅꯤ ꯃꯥꯡꯗ ꯑꯩꯈꯣꯏꯅ ꯎꯍꯧꯈꯤ, ꯑꯐꯒꯥꯅꯤꯁꯇꯥꯟꯒꯤ ꯀꯥꯕꯨꯜ ꯑꯦꯌꯥꯔꯄꯣꯔꯠꯇ ꯃꯁꯤꯡ ꯂꯥꯛꯉꯝꯗ꯭ꯔꯕ ꯃꯤꯁꯤꯡ ꯑꯦꯌꯥꯔꯄꯣꯔꯠꯇ ꯊꯦꯟꯗꯨꯅ ꯆꯠꯀꯗꯕ ꯄ꯭ꯂꯦꯟꯁꯤꯡꯗ ꯆꯣꯡꯁꯤꯟꯗꯨꯅ ꯇꯣꯡꯕꯒꯤꯗꯃꯛ ꯃꯗꯨ ꯑꯐꯒꯥꯅꯤꯁꯇꯥꯟ ꯊꯥꯗꯣꯛꯇꯨꯅ ꯆꯠꯈ꯭ꯔꯒꯦ ꯂꯥꯛꯄ ꯃꯤꯑꯣꯏꯁꯤꯡꯅꯤ꯫ ꯃꯌꯥꯝꯅ ꯃꯁꯤꯕꯨꯁꯨ ꯎꯍꯧꯈꯤ, US air ꯐꯣꯔꯁꯀꯤ ꯄ꯭ꯂꯦꯟ ꯑꯃꯒꯤ ꯁꯛꯇꯝ, ꯃꯗꯨꯗ ꯃꯤꯅ ꯁꯔꯤꯛ ꯌꯥꯟꯈꯤꯕ ꯄ꯭ꯂꯦꯟꯒꯤ ꯆꯀꯥ ꯃꯁꯥ, ꯁꯝꯅ ꯍꯥꯏꯔꯕꯗ ꯄ꯭ꯂꯦꯟꯒꯤ ꯃꯄꯥꯟꯒꯤ ꯁꯔꯨꯛꯇ ꯅꯞꯇꯨꯅ ꯆꯠꯅꯈꯤꯕ, ꯃꯗꯨꯗ ꯃꯤ ꯑꯃ ꯑꯅꯤ ꯑꯇꯤꯌꯥꯗꯒꯤ ꯇꯥꯗꯨꯅ ꯊꯋꯥꯏ ꯂꯥꯟꯅꯈꯤ꯫ ꯊꯧꯗꯣꯛ ꯑꯁꯤꯒꯤ ꯃꯇꯨꯡꯗ ꯋꯥꯍꯪ ꯂꯥꯛꯈꯤ, ꯇꯥꯟꯖꯥ ꯃꯑꯣꯡ ꯆꯥꯗ꯭ꯔꯕ ꯃꯇꯝꯗ ꯃꯤ ꯑꯃꯅ ꯄ꯭ꯂꯦꯟꯒꯤ ꯆꯀꯥ ꯊꯝꯐꯝ ꯅꯠꯇ꯭ꯔꯒ ꯃꯁꯥꯗ ꯏꯟꯖꯤꯟ ꯃꯌꯥꯗ ꯅꯞꯂꯒ ꯆꯠꯄ ꯌꯥꯕ꯭ꯔꯥ? ꯉꯁꯤꯒꯤ ꯋꯥꯔꯤ ꯑꯁꯤꯗ ꯈꯪꯒꯅꯤ꯫ ꯃꯁꯤꯒꯤ ꯄꯥꯎꯈꯨꯝ, ꯋꯥꯔꯤ ꯑꯁꯤ ꯌꯥꯝꯅ ꯀꯤꯅꯤꯡꯉꯥꯏ ꯑꯣꯏꯕ ꯑꯃꯅꯤ꯫ 2019ꯒꯤ ꯅꯨꯡꯊꯤꯜ, ꯂꯟꯗꯟꯒꯤ ꯍꯤꯊ꯭ꯔꯣ ꯑꯦꯌꯥꯔꯄꯣꯔꯠꯀꯤ ꯅꯥꯛꯇ ꯂꯩꯕ ꯏꯅꯥꯛ ꯈꯨꯟꯕ ꯅꯨꯄꯥ ꯑꯃꯒꯤ ꯍꯤꯡꯈꯣꯜꯗ ꯃꯥꯔꯕꯦꯜꯅ ꯆꯟꯗꯨꯅ ꯂꯩꯕ ꯂꯝꯕꯤ ꯃꯊꯛꯇ ꯑꯉꯧꯕ ꯕꯔꯐꯅ ꯀꯣꯝꯄ꯭ꯂꯤꯠ ꯀꯨꯞꯁꯜꯂꯕ ꯄꯣꯠ ꯑꯃ ꯈꯣꯟꯖꯦꯜ ꯊꯣꯛꯅ ꯑꯇꯤꯌꯥꯗꯒꯤ ꯇꯥꯔꯛꯈꯤ꯫ ꯌꯨꯝ ꯑꯗꯨꯒꯤ ꯃꯄꯨ ꯑꯗꯨꯅ ꯈꯣꯟꯖꯦꯜ ꯑꯗꯨꯗ ꯉꯛꯈꯤ꯫ "ꯀꯔꯤꯅꯣ, ꯀꯗꯥꯏꯗꯒꯤ ꯕꯔꯐ ꯃꯇꯨꯝꯅꯣ ꯇꯥꯔꯛꯂꯤꯕꯁꯦ?" ꯆꯪꯁꯤꯟꯗꯨꯅ ꯌꯦꯡꯉꯤ꯫ ꯑꯍꯥꯟꯕꯗꯗꯤ ꯈꯜꯂꯨꯏ, ꯕꯔꯐ ꯃꯇꯨꯝꯂꯥ, ꯑꯗꯨꯕꯨ ꯑꯣꯏꯔꯝꯗ꯭ꯔꯦ꯫ ꯃꯗꯨ ꯕꯔꯐꯅ ꯀꯝꯄ꯭ꯂꯤꯠ ꯌꯣꯝꯂꯕ ꯑꯁꯤꯕ ꯀꯅꯥꯒꯨꯝꯕ ꯑꯃꯒꯤ ꯍꯛꯆꯥꯡꯅꯤ꯫ ꯇꯨꯡꯗ ꯈꯪꯅꯔꯛꯈꯤ, ꯅꯨꯄꯥ ꯑꯗꯨ ꯀꯦꯅꯤꯌꯥꯒꯤ ꯅꯥꯏꯔꯣꯕꯤ ꯀꯧꯕ ꯂꯝꯗꯝ ꯑꯁꯤꯒꯤꯅꯤ꯫ ꯅꯨꯃꯤꯠ ꯑꯗꯨꯗ ꯍꯤꯊ꯭ꯔꯣ ꯑꯦꯌꯥꯔꯄꯣꯔꯠꯇ ꯂꯦꯟꯗꯤꯡ ꯇꯧꯒꯦ ꯇꯧꯔꯛꯄ ꯇꯥꯟꯖꯥꯗ ꯄꯥꯏꯂꯣꯠꯅ ꯑꯦꯔꯣꯄ꯭ꯂꯦꯟꯒꯤ ꯂꯦꯟꯗꯤꯡ ꯒꯤꯌꯔ ꯍꯥꯡꯗꯣꯛꯇꯨꯅ ꯆꯀꯥ ꯊꯥꯗꯒꯦ ꯊꯧꯔꯥꯡꯂꯛꯄ ꯃꯇꯝꯗ ꯃꯗꯨꯗ ꯇꯣꯡꯂꯛꯈꯤꯕ ꯅꯨꯄꯥꯗꯣ ꯑꯣꯟꯊꯔꯛꯄꯅꯤ꯫ ꯃꯥꯅ ꯇꯥꯔꯛꯂꯤꯕꯗꯣ ꯐꯤꯠ 2,000 ꯅꯠꯇ꯭ꯔꯒ 3 ꯃꯊꯛꯇꯒꯤꯅꯤ꯫ ꯃꯥꯅ ꯇꯥꯔꯛꯄ ꯃꯥꯔꯕꯦꯜꯒꯤ ꯂꯝꯕꯤ ꯑꯗꯣ ꯄꯨꯠꯁꯤꯟꯈꯤ꯫ ꯂꯦꯟꯗꯤꯡ ꯒꯤꯌꯔ ꯑꯗꯨꯗ ꯅꯨꯄꯥ ꯑꯗꯨꯅ ꯄꯨꯔꯛꯄ ꯆꯥꯅ ꯊꯛꯅꯕ ꯏꯁꯤꯡ ꯕꯣꯇꯜꯅꯆꯤꯡꯕ ꯌꯥꯎꯔꯝꯈꯤ꯫ ꯄ꯭ꯂꯦꯟ ꯑꯃꯅ ꯑꯇꯤꯌꯥꯗ 40,000 ꯐꯤꯠ ꯃꯊꯛꯇ ꯄꯥꯏ, ꯃꯗꯨꯗ ꯅꯨꯡꯁꯤꯠ ꯄꯥꯊꯈꯤ, ꯑꯣꯛꯁꯤꯖꯦꯟ ꯂꯩꯇꯕꯒꯨꯝꯕꯅꯤ꯫ ꯏꯪꯕꯅ ꯑꯃꯨꯛ ꯉꯝꯈꯩ ꯂꯩꯇꯦ, -60 ꯗꯤꯒ꯭ꯔꯤ꯫ ꯃꯔꯝ ꯑꯗꯨꯅ ꯃꯤ ꯑꯗꯣ ꯕꯔꯐ ꯑꯣꯟꯈꯤꯕꯅꯤ꯫ ꯃꯁꯤꯅꯤ ꯑꯦꯔꯣꯄ꯭ꯂꯦꯟꯒꯤ ꯃꯄꯥꯟ ꯊꯪꯕ ꯁꯔꯨꯛꯇ ꯇꯣꯡꯕꯒꯤ ꯔꯤꯖꯜꯠ꯫ ꯃꯁꯤꯅ ꯋꯥꯔꯤ ꯑꯃ ꯑꯣꯏꯔꯦ꯫ ꯃꯁꯤꯗꯒꯤ ꯍꯦꯟꯅ ꯄꯨꯛꯅꯤꯡ ꯅꯨꯡꯁꯤꯅꯉꯥꯏ ꯑꯣꯏꯕ ꯏꯟꯗꯤꯌꯥ ꯃꯆꯥ ꯃꯆꯤꯟ ꯃꯅꯥꯎ ꯑꯅꯤꯒꯤ ꯋꯥꯔꯤ ꯊꯝꯖꯔꯤ꯫ ꯃꯈꯣꯏꯅ ꯗꯤꯜꯂꯤꯗꯒꯤ ꯂꯟꯗꯟꯗ ꯂꯦꯟꯗꯤꯡ ꯒꯤꯌꯔ ꯃꯅꯨꯡꯗ ꯀꯔꯝꯅ ꯆꯠꯈꯤ, ꯀꯔꯤ ꯑꯣꯏꯈꯤ ꯍꯥꯏꯕ ꯍꯤꯁꯇꯣꯔꯤꯛ ꯑꯣꯏꯕ ꯑꯉꯛꯄ ꯋꯥꯔꯤ ꯑꯃ ꯑꯃꯨꯛ ꯇꯥꯃꯤꯟꯅꯁꯤ꯫ 1996ꯀꯤ ꯋꯥꯔꯤꯅꯤ, ꯑꯗꯨꯕꯨ ꯋꯥꯔꯤ ꯑꯁꯤꯒꯤ ꯋꯥꯍꯧꯗꯣꯛ 1995ꯇꯒꯤ ꯊꯝꯕ ꯇꯥꯏ꯫ ꯃꯇꯝ ꯑꯗꯨꯗ ꯄꯟꯖꯥꯕꯇ ꯑꯣꯄꯔꯦꯁꯟ ꯕ꯭ꯂꯨ ꯁ꯭ꯇꯥꯔ ꯀꯟꯅ ꯆꯠꯊꯔꯤ꯫ ꯄꯟꯖꯥꯕꯇ ꯁꯥꯟꯅꯕ ꯈꯔ ꯏꯪꯊꯔꯛꯂꯦ ꯍꯥꯏꯕꯕꯨ ꯃꯤꯂꯤꯇꯦꯟꯠꯁꯤꯡꯗꯤ ꯍꯤꯡꯂꯤ꯫ ꯄꯟꯖꯥꯕ ꯄꯨꯂꯤꯁꯅ ꯀꯟꯅ ꯐꯥꯒꯠꯂꯤ꯫ ꯃꯇꯝꯁꯤꯗ ꯄꯟꯖꯥꯕꯀꯤ ꯈꯨꯡꯒꯪ ꯑꯃꯗ ꯃꯆꯤꯟ ꯃꯅꯥꯎ ꯑꯅꯤ ꯂꯩꯔꯝꯃꯤ꯫ ꯃꯤꯡꯅ ꯄ꯭ꯔꯗꯤꯞ ꯁꯥꯏꯅꯤ, ꯑꯗꯨꯒ ꯑꯃꯅ ꯕꯤꯖꯥꯏ ꯁꯥꯏꯅꯤ ꯀꯧꯏ꯫ ꯄ꯭ꯔꯗꯤꯞ ꯑꯁꯤꯅ ꯑꯍꯟꯅꯤ, ꯆꯍꯤ 23ꯒꯤꯅꯤ, ꯑꯗꯨꯒ ꯃꯅꯥꯎꯅꯨꯄꯥ ꯕꯤꯖꯥꯏ ꯑꯁꯤꯅ ꯆꯍꯤ 19ꯒꯤꯅꯤ꯫ ꯃꯃꯥ ꯃꯄꯥ ꯂꯧ ꯍꯤꯡꯒꯣꯜ ꯁꯨꯕ ꯃꯤꯅꯤ꯫ ꯑꯅꯤꯃꯛ ꯀꯥꯔ ꯃꯦꯀꯥꯅꯤꯛ ꯇꯝꯕ ꯑꯣꯏꯅ ꯋꯥꯔꯛꯁꯣꯞ ꯑꯃꯗ ꯊꯕꯛ ꯁꯨꯔꯝꯃꯤ꯫ ꯑꯉꯥꯡ ꯑꯅꯤ ꯑꯁꯦ ꯄꯥꯈꯪꯅꯤꯅ ꯃꯈꯣꯏꯕꯨꯁꯨ ꯃꯤꯂꯤꯇꯦꯟꯠꯅꯤ ꯍꯥꯏꯕꯒꯤ ꯆꯤꯡꯅꯕ ꯑꯃꯒꯤ ꯃꯈꯥꯗ ꯑꯔꯥꯟꯕ ꯃꯔꯥꯜ ꯁꯤꯕꯤꯗꯨꯅ ꯄꯨꯂꯤꯁꯅ ꯌꯥꯝꯅ ꯀꯟꯅ ꯇꯥꯟꯅꯔꯤ ꯖꯥꯠꯅꯤ꯫ ꯃꯔꯝ ꯑꯗꯨꯅ ꯃꯈꯣꯏꯕꯨ ꯄꯨꯂꯤꯁꯅ ꯁꯥꯟꯇꯤ ꯊꯝꯗ꯭ꯔꯦ꯫ ꯑꯃꯔꯣꯝꯗ ꯏꯟꯀꯝ ꯂꯩꯇꯦ, ꯑꯃꯔꯣꯝꯗ ꯄꯨꯂꯤꯁꯅ ꯃꯈꯣꯏꯕꯨ ꯀꯔꯝ ꯇꯧꯅ ꯐꯥꯕ, ꯃꯁꯤꯗ ꯂꯩꯈ꯭ꯔꯦ꯫ ꯎꯄꯥꯏ ꯂꯩꯇꯗꯅ ꯍꯤꯡꯕꯒꯤ ꯋꯦ ꯊꯤꯕ ꯑꯣꯏꯅ ꯀꯗꯥꯏꯗꯅꯣ ꯆꯦꯟꯈ꯭ꯔꯁꯤ ꯈꯟꯅꯩ ꯃꯆꯤꯟ ꯃꯅꯥꯎ ꯑꯅꯤ꯫ ꯄ꯭ꯔꯗꯤꯞ ꯁꯥꯏꯅꯤ ꯀꯧꯕ ꯄꯥꯈꯪ ꯑꯁꯤꯒꯤ ꯗ꯭ꯔꯤꯝꯅꯕꯨ ꯑꯐꯕ ꯀꯥꯔ ꯃꯦꯀꯥꯅꯤꯛ ꯑꯃ ꯑꯣꯏꯖꯕꯅꯤ꯫ ꯃꯇꯝ ꯑꯗꯣ ꯄꯟꯖꯥꯕꯀꯤ ꯃꯤꯁꯤꯡ ꯀꯅꯥꯗꯥ, ꯌꯨꯔꯣꯞ ꯑꯗꯨꯒ ꯂꯟꯗꯟꯗ ꯌꯥꯝꯅ ꯂꯩꯅꯩ, ꯉꯁꯤꯁꯨ ꯂꯩ꯫ ꯃꯔꯝ ꯑꯗꯨꯅ ꯃꯈꯣꯏꯒꯤ ꯃꯔꯤ ꯃꯇꯥ ꯂꯟꯗꯟꯗ ꯂꯩꯕ꯭ꯔꯥ ꯀꯩꯅꯣ, ꯃꯈꯣꯏ ꯂꯟꯗꯟ ꯆꯠꯂꯁꯤ ꯂꯦꯞꯈꯤ꯫ ꯍꯪꯅ ꯊꯤꯅꯔꯨꯕ ꯇꯥꯟꯖꯥꯗꯗꯤ ꯂꯟꯗꯟ ꯆꯠꯄ ꯍꯥꯏꯕꯁꯦ ꯄꯥꯁꯄꯣꯔꯠ, ꯚꯤꯖꯥ, ꯄꯩꯁꯥ ꯌꯥꯝꯅ ꯗꯔꯀꯥꯔꯅꯤ꯫ ꯃꯈꯣꯏꯗꯗꯤ ꯊꯣꯏꯅ ꯂꯩꯔꯝꯗꯦ꯫ ꯑꯃꯔꯣꯝꯗ ꯆꯠꯇꯕ ꯌꯥꯗꯦ, ꯆꯠꯇ꯭ꯔꯦ, ꯖꯦꯜꯗ ꯅꯝꯁꯤꯟꯈꯤꯕ ꯇꯥꯏ꯫ ꯄꯨꯂꯤꯁꯇ ꯃꯈꯣꯏꯅ ꯃꯔꯥꯜ ꯂꯩꯖꯗꯦ ꯀꯌꯥꯔꯛ ꯍꯟꯅ ꯍꯥꯏꯖꯈ꯭ꯔꯕꯅꯤ, ꯑꯗꯨꯕꯨ ꯇꯥꯕꯤꯗꯦ꯫ ꯃꯈꯣꯏ ꯄꯟꯖꯥꯕꯇꯒꯤ ꯗꯤꯜꯂꯤꯗ ꯌꯧꯔꯛꯂꯦ ꯂꯣꯠꯅ ꯆꯦꯜꯂꯛꯇꯨꯅ꯫ ꯏꯟꯗꯤꯔꯥ ꯒꯥꯟꯙꯤ ꯏꯟꯇꯔꯅꯦꯁꯅꯦꯜ ꯑꯦꯌꯔꯄꯣꯔꯠꯀꯤ ꯅꯥꯛꯇ ꯅꯨꯃꯤꯠ ꯈꯔꯅꯤ ꯂꯩ꯫ ꯀꯔꯝ ꯇꯧꯔꯒ ꯆꯠꯄ ꯌꯥꯒꯅꯤ ꯈꯟꯗꯨꯅ ꯃꯈꯣꯏ ꯑꯅꯤꯒꯤ ꯃꯔꯛꯇꯒꯤ ꯑꯍꯟ ꯑꯣꯏꯔꯕ ꯄ꯭ꯔꯗꯤꯞ ꯁꯥꯏꯅꯤ ꯂꯥꯏꯔꯤꯛ ꯈꯔ ꯍꯩꯖꯥꯠꯅꯤ꯫ ꯃꯈꯣꯏꯅ ꯑꯦꯌꯔꯄꯣꯔꯠ ꯃꯅꯨꯡꯗ ꯊꯕꯛ ꯇꯧꯕ ꯃꯤ ꯑꯃꯒ ꯋꯥꯔꯤ ꯁꯥꯟꯅꯔꯝꯃꯤ꯫ "ꯑꯩꯈꯣꯏꯕꯨ ꯑꯃꯨꯛꯇꯪ ꯂꯟꯗꯟꯒꯤ ꯐ꯭ꯂꯥꯏꯠꯇ ꯇꯣꯡꯍꯟꯕꯤꯌꯨ꯫" ꯅꯨꯄꯥꯗꯨꯅ ꯆꯦ ꯆꯥꯡ, ꯄꯩꯁꯥ, ꯚꯤꯖꯥ ꯍꯪꯕꯗ ꯌꯥꯎꯔꯝꯗꯦ꯫ ꯃꯗꯨꯗꯒꯤ ꯃꯍꯥꯛꯅ ꯑꯁꯨꯝꯅ ꯍꯥꯏꯔꯛꯈꯤ, "ꯄꯩꯁꯥ ꯈꯔ ꯄꯤꯔꯣ, ꯑꯗꯨꯒ ꯕ꯭ꯔꯤꯇꯤꯁ ꯑꯦꯌꯔꯋꯦꯁ ꯄ꯭ꯂꯦꯟꯒꯤ ꯄꯣꯠ ꯍꯥꯞꯐꯝꯗ ꯂꯣꯠꯅ ꯅꯈꯣꯏ ꯑꯅꯤꯕꯨ ꯇꯣꯡꯍꯟꯕ ꯌꯥꯕ꯭ꯔꯥ ꯌꯦꯡꯒꯦ꯫" ꯃꯈꯣꯏꯗꯒꯤ ꯑꯌꯥꯎꯕ ꯄꯩꯁꯥ ꯈꯔ ꯂꯧꯊꯣꯛꯄꯤꯈ꯭ꯔꯦ, ꯑꯗꯨꯕꯨ ꯊꯕꯛꯇꯤ ꯑꯣꯏꯗ꯭ꯔꯦ꯫ ꯅꯨꯄꯥ ꯑꯗꯨꯁꯨ ꯂꯥꯞꯈꯤꯔꯝꯃꯤ ꯃꯈꯣꯏꯗꯒꯤ꯫ ꯑꯣꯛꯇꯣꯕꯔꯒꯤ ꯊꯥꯅꯤ, 1996ꯀꯤ꯫ ꯃꯈꯣꯏ ꯑꯅꯤꯅ ꯈꯟꯅꯩ, "ꯏꯕꯥꯅꯤ ꯀꯩꯅꯣ ꯑꯃꯗꯤ ꯇꯧꯁꯤ, ꯅꯠꯇ꯭ꯔꯕꯗꯤ ꯌꯥꯔꯔꯣꯏ꯫" ꯑꯁꯨꯝꯅ ꯏꯟꯗꯤꯔꯥ ꯒꯥꯟꯙꯤ ꯏꯟꯇꯔꯅꯦꯁꯅꯦꯜ ꯑꯦꯌꯥꯔꯄꯣꯔꯠꯀꯤ ꯑꯀꯣꯏꯕ ꯌꯦꯡꯉꯤ꯫ ꯑꯦꯌꯥꯔꯄꯣꯔꯠ ꯍꯥꯏꯕꯁꯤ ꯄꯥꯛ ꯆꯥꯎꯔꯕ ꯂꯝꯗꯝꯅꯤ꯫ ꯑꯦꯌꯥꯔꯄꯣꯔꯠꯀꯤ ꯃꯐꯝ ꯈꯨꯗꯤꯡꯗ ꯁꯦꯀꯨꯔꯤꯇꯤ ꯊꯟꯅ ꯂꯩ ꯄꯣꯠ ꯅꯠꯇꯦ꯫ ꯑꯍꯥꯡꯕ ꯌꯦꯡꯂꯒ ꯆꯪꯁꯤꯟꯈꯤꯔꯝꯃꯤ꯫ ꯃꯁꯤꯒꯤ ꯃꯥꯡꯗ ꯅꯨꯃꯤꯠ 10ꯅꯤ ꯑꯗꯨꯗ ꯀꯔꯝꯕ ꯄ꯭ꯂꯦꯟ ꯀꯔꯝꯕ ꯃꯇꯝꯗ ꯂꯥꯛꯏ, ꯆꯠꯂꯤ, ꯃꯁꯤꯃꯁꯨ ꯃꯈꯣꯏꯅ ꯁ꯭ꯇꯗꯤ ꯇꯧꯈꯤꯔꯝꯃꯤ꯫ ꯅꯨꯃꯤꯗꯥꯡ ꯑꯃ ꯑꯦꯔꯣꯄ꯭ꯂꯦꯟꯁꯤꯡꯒꯤ ꯃꯔꯛꯇ ꯆꯪꯁꯤꯟꯈꯤꯗꯨꯅ ꯕ꯭ꯔꯤꯇꯤꯁ ꯑꯦꯌꯔꯋꯦꯁ ꯄ꯭ꯂꯦꯟ ꯈꯥꯝꯂꯤꯕ ꯑꯗꯨꯒꯤ ꯃꯈꯥꯗ ꯆꯪꯈ꯭ꯔꯒ ꯃꯥꯡꯒꯤ ꯋꯤꯜ ꯆꯀꯥ ꯍꯥꯏꯒꯠꯂꯒ ꯊꯝꯐꯝ ꯃꯗꯨꯗ ꯀꯥꯈꯠꯇꯨꯅ ꯐꯝꯈꯤ꯫ ꯄ꯭ꯂꯦꯟ ꯆꯦꯟꯕ ꯍꯧꯈꯤꯔꯝꯃꯤ꯫ ꯄ꯭ꯂꯦꯟꯒꯤ ꯃꯁꯤꯒꯤ ꯄꯣꯔꯁꯟ ꯑꯁꯤꯅꯤ ꯂꯦꯟꯗꯤꯡ ꯒꯤꯌꯔ ꯍꯥꯏꯔꯤꯕꯁꯦ꯫ ꯄ꯭ꯂꯦꯟ ꯄꯥꯏꯈ꯭ꯔꯕ ꯇꯨꯡ ꯆꯀꯥꯗꯣ ꯃꯅꯨꯡꯗ ꯆꯤꯡꯁꯤꯜꯂꯛꯇꯧꯔꯤꯅꯤ, ꯑꯗꯨꯒ ꯂꯣꯛ ꯇꯧꯁꯤꯟꯈꯤꯗꯣꯏꯅꯤ꯫ ꯋꯤꯜ ꯑꯗꯨꯒꯤ ꯑꯣꯏꯌꯦꯠꯇ ꯐꯝꯕ ꯌꯥꯕ ꯈꯛꯀꯤ ꯁ꯭ꯄꯦꯁ ꯂꯩꯔꯝꯃꯤ꯫ ꯃꯗꯨꯗ ꯃꯕꯥꯅꯤ ꯆꯞꯇꯨꯅ ꯐꯝꯈꯤꯔꯝꯃꯤ꯫ ꯑꯉꯛꯄꯒꯤ ꯊꯧꯗꯣꯛ ꯑꯗꯨꯗꯤ ꯀꯅꯥꯅꯁꯨ ꯎꯍꯧꯕ ꯈꯪꯍꯧꯕ ꯅꯠꯇꯦ꯫ ꯄ꯭ꯂꯦꯟꯗꯨꯒꯤ ꯄꯥꯏꯂꯣꯠ, ꯀ꯭ꯔꯤꯎ ꯃꯦꯝꯕꯔꯁꯤꯡ ꯅꯠꯇ꯭ꯔꯒ ꯄꯦꯁꯦꯟꯖꯔ ꯑꯃꯠꯇꯅ꯫ ꯃꯈꯣꯏ ꯑꯅꯤ ꯑꯌꯥꯎꯕ ꯐꯤꯅ ꯌꯣꯝꯁꯤꯟꯖꯩ꯫ ꯄ꯭ꯂꯦꯟ ꯄꯥꯏꯕ ꯍꯧꯈꯤ꯫ ꯂꯦꯟꯗꯤꯡ ꯒꯤꯌꯔ ꯍꯥꯏꯒꯠꯂꯛꯈꯤ꯫ ꯄ꯭ꯂꯦꯟꯒꯤ ꯁ꯭ꯄꯤꯗ 800, 900 ꯀꯤꯂꯣꯃꯤꯇꯔ ꯄꯥꯔ ꯑꯋꯥꯔꯗ ꯄꯥꯏꯕ ꯍꯧꯈꯤ꯫ ꯐꯤꯠ 10,000ꯗꯒꯤ 20, 20ꯗꯒꯤ 30, 30ꯗꯒꯤ 40 ꯑꯇꯤꯌꯥꯗ ꯌꯧꯈꯤꯔꯝꯃꯤ꯫ ꯑꯦꯚꯔꯦꯁꯠ ꯆꯤꯡ ꯐꯥꯎꯕꯗ ꯑꯣꯛꯁꯤꯖꯦꯟ ꯋꯥꯠꯂꯤ ꯍꯥꯏꯅꯔꯤꯕꯅꯤ꯫ ꯑꯣꯛꯁꯤꯖꯦꯟ ꯌꯥꯎꯅ ꯍꯥꯏꯔꯤꯕ ꯆꯤꯡ ꯑꯁꯦ ꯀꯥꯅꯔꯤꯕꯅꯤ꯫ ꯃꯁꯤꯒꯤ ꯀꯌꯥ ꯀꯌꯥ ꯁꯔꯨꯛ ꯃꯊꯛꯇ ꯄꯥꯏꯔꯤꯕ ꯄ꯭ꯂꯦꯟꯅꯤ꯫ ꯏꯪꯕꯅ ꯏꯪꯕ, ꯃꯥꯏꯅꯁ 60 ꯗꯤꯒ꯭ꯔꯤ ꯁꯦꯟꯇꯤꯒ꯭ꯔꯦꯗ꯫ ꯑꯃꯔꯣꯝꯗ ꯄ꯭ꯂꯦꯟ ꯏꯟꯖꯤꯟꯒꯤ ꯈꯣꯟꯖꯦꯜ, ꯅꯤꯛꯄ, ꯏꯪꯕ, ꯅꯥ ꯄꯣꯈꯥꯏꯕ ꯌꯥꯕ ꯑꯗꯨꯒꯨꯝꯕ ꯈꯣꯟꯖꯦꯜ ꯄꯨꯝꯅꯃꯛ ꯑꯁꯦ ꯀꯌꯥꯝ ꯀꯨꯏꯅ ꯈꯥꯡꯈꯤꯒꯅꯤ? ꯃꯁꯤꯅ ꯃꯔꯝ ꯑꯣꯏꯔꯒ ꯑꯃꯅ ꯑꯃꯕꯨ ꯀꯧꯕ ꯉꯥꯡꯕꯒꯤ ꯆꯥꯟꯁ ꯂꯩꯈꯤꯗ꯭ꯔꯦ꯫ ꯃꯅꯥꯎꯅꯨꯄꯥ ꯕꯤꯖꯩꯗꯤ ꯄ꯭ꯂꯦꯟꯅ ꯃꯊꯛ ꯌꯧꯔꯒ ꯄꯥꯏꯔꯛꯄ ꯇꯥꯟꯖꯥ ꯑꯗꯨꯋꯥꯏꯗ ꯕꯔꯐ ꯑꯣꯟꯈ꯭ꯔꯦ꯫ ꯕ꯭ꯔꯦꯟ ꯄꯣꯈꯥꯏꯈꯤꯕ꯭ꯔꯥ, ꯅꯥ ꯄꯣꯈꯥꯏꯈꯤꯕ꯭ꯔꯥ, ꯀꯩꯅꯣ ꯑꯃ ꯑꯣꯏꯔꯒ ꯃꯍꯥꯛ ꯁꯤꯈ꯭ꯔꯦ꯫ ꯃꯌꯥꯝꯕꯅꯗꯤ ꯃꯗꯨ ꯈꯪꯗꯦ꯫ ꯖꯔꯅꯤ ꯑꯗꯣ ꯄꯨꯡ 10ꯒꯤꯅꯤ꯫ ꯂꯟꯗꯟ ꯌꯧꯔꯒ ꯑꯦꯔꯣꯗ꯭ꯔꯝꯗ ꯂꯦꯟꯗꯤꯡ ꯇꯧꯕꯒꯤꯗꯃꯛ ꯍꯤꯊ꯭ꯔꯣ ꯑꯦꯌꯥꯔꯄꯣꯔꯠꯇ ꯂꯦꯟꯗꯤꯡ ꯒꯤꯌꯔ ꯊꯥꯗꯔꯛꯄ ꯇꯥꯟꯖꯥꯗ ꯔꯤꯆꯃꯟ ꯀꯧꯕ ꯂꯟꯗꯟꯒꯤ ꯃꯐꯝ ꯑꯃꯗ ꯕꯤꯖꯩ ꯀꯧꯕ ꯑꯉꯥꯡ ꯑꯁꯦ ꯇꯥꯍꯧꯈꯤ꯫ ꯑꯃꯔꯣꯝꯗ ꯄ꯭ꯔꯗꯤꯞ ꯁꯥꯏꯅꯤ ꯑꯦꯔꯣꯄ꯭ꯂꯦꯟ ꯑꯁꯦ ꯂꯦꯞꯂꯕ ꯇꯥꯟꯖꯥꯗ ꯒ꯭ꯔꯥꯎꯟꯒꯤ ꯋꯥꯔꯀꯔꯁꯤꯡꯅ ꯆꯪꯁꯤꯟꯕ ꯇꯥꯟꯖꯥꯗ ꯗ꯭ꯔꯞ ꯂꯥꯎꯅ ꯂꯩꯃꯥꯏꯗ ꯇꯥꯔꯛꯈꯤ꯫ ꯃꯤꯁꯤꯡꯗꯨꯒꯤ ꯀꯤꯕꯒꯤ ꯉꯝꯈꯩ ꯂꯩꯈꯤꯗꯦ꯫ ꯅꯣꯡꯃꯇꯁꯨ ꯊꯣꯛꯈꯤꯗꯕ ꯊꯧꯗꯣꯛ ꯊꯦꯡꯅꯕ ꯑꯗꯨꯗ ꯀꯅꯥꯅꯣ ꯀꯔꯤꯅꯣ ꯊꯤꯗꯅ ꯕ꯭ꯔꯤꯇꯤꯁꯁꯤꯡ ꯑꯗꯨꯅ ꯃꯤꯁꯤꯡ ꯀꯧꯁꯤꯜꯂꯒ ꯑꯦꯝꯕꯨꯂꯦꯟꯁ ꯑꯃ ꯀꯧꯔꯒ ꯃꯥꯕꯨ ꯍꯣꯁꯄꯤꯇꯥꯜꯗ ꯊꯥꯈꯤ꯫ ꯄ꯭ꯔꯗꯤꯞ ꯀꯧꯕ ꯅꯨꯄꯥ ꯑꯁꯦ ꯁꯦꯟꯁꯂꯦꯁ ꯃꯑꯣꯡꯗꯅꯤ ꯇꯥꯔꯛꯈꯤꯕꯗꯣ꯫ ꯅꯨꯃꯤꯠ 3ꯅꯤ ꯃꯇꯨꯡꯗ ꯃꯍꯥꯛ ꯒ꯭ꯌꯥꯟ ꯂꯥꯛꯂꯕ ꯇꯨꯡ ꯑꯍꯥꯟꯕꯗ ꯃꯍꯥꯛꯀꯤ ꯃꯅꯥꯎ ꯅꯨꯄꯥꯗꯣ ꯀꯗꯥꯏꯅꯣ ꯍꯪꯂꯛꯈꯤ꯫ ꯗꯣꯛꯇꯔꯁꯤꯡ ꯑꯃꯗꯤ ꯄꯨꯂꯤꯁꯅ ꯋꯥꯔꯤ ꯍꯪꯂꯕ ꯇꯨꯡ ꯃꯥꯅ ꯋꯥꯔꯤ ꯄꯨꯝꯕ ꯂꯤꯊꯣꯔꯛꯈꯤ꯫ ꯅꯨꯃꯤꯠ 5ꯅꯤ ꯁꯨꯕꯗ ꯔꯤꯆꯃꯣꯟ ꯀꯧꯕ ꯃꯐꯝ ꯑꯁꯤꯗꯒꯤ ꯄꯨꯂꯤꯁꯇ ꯀꯣꯜ ꯂꯥꯛꯈꯤ, ꯅꯨꯄꯥ ꯑꯃ ꯁꯤꯗꯨꯅ ꯇꯥꯗꯨꯅ ꯂꯩꯔꯦ꯫ ꯑꯁꯤꯕ ꯑꯗꯨꯗ ꯌꯥꯎꯕ ꯆꯦ ꯆꯥꯡ ꯑꯃ ꯑꯅꯤꯗꯒꯤ ꯈꯪꯕ ꯉꯝꯈꯤ, ꯕꯤꯖꯩ ꯀꯧꯏ ꯅꯨꯄꯥꯗꯣ ꯄ꯭ꯔꯗꯤꯞꯀꯤ ꯃꯅꯥꯎ ꯑꯗꯨꯃꯛꯅꯤ꯫ ꯑꯁꯨꯝꯅ ꯑꯉꯛꯄ ꯖꯔꯅꯤ ꯑꯁꯤꯒꯤ ꯃꯇꯨꯡꯗ ꯗꯣꯛꯇꯔꯁꯤꯡꯅ ꯌꯥꯝꯅ ꯀꯟꯅ ꯈꯟꯅꯔꯛꯈꯤ, ꯃꯅꯥꯎꯅ ꯁꯤꯈꯤꯕ ꯑꯗꯨꯒ ꯃꯥꯅ ꯀꯔꯝ ꯍꯤꯡꯍꯧꯈꯤ? ꯍꯤꯡꯕꯗꯤ ꯌꯥꯕ ꯈꯣꯡꯐꯝ ꯅꯠꯇꯦ꯫ ꯁ꯭ꯇꯗꯤꯒꯤ ꯃꯇꯨꯡꯗ ꯚꯥꯞ ꯇꯥꯅꯔꯛꯈꯤ, ꯄ꯭ꯔꯗꯤꯞ ꯑꯁꯤꯅ ꯈꯔ ꯄꯥꯡꯒꯜ ꯍꯦꯟꯕ, ꯆꯍꯤ ꯍꯦꯟꯕ, ꯂꯣꯏꯅꯅ ꯃꯉꯣꯟꯗ ꯑꯈꯥꯡ ꯀꯟꯕ, will power ꯂꯩꯕ, ꯂꯣꯏꯅꯅ ꯑꯗꯨꯛ ꯁꯥꯊꯤꯕ ꯅꯨꯡꯁꯤꯠ, ꯄ꯭ꯂꯦꯟꯒꯤ ꯏꯟꯖꯤꯟꯒꯤ ꯃꯈꯣꯜ ꯄꯨꯝꯅꯃꯛ ꯑꯁꯦ ꯐꯤꯜ ꯃꯄꯨꯡ ꯐꯥꯅ ꯇꯧꯗ꯭ꯔꯤꯉꯩ ꯃꯥꯒꯤ ꯕꯣꯗꯤꯒꯤ ꯁꯦꯟꯁ ꯃꯥꯡꯈꯤꯕ ꯑꯗꯨꯅ ꯃꯍꯥꯛ ꯍꯤꯡꯍꯧꯕꯅꯤ꯫ ꯃꯁꯤ ꯃꯥꯒꯤ ꯃꯔꯥꯏꯕꯛꯅꯤ, ꯃꯔꯥꯏꯕꯛꯅ ꯀꯟꯕ ꯍꯥꯏꯕꯗꯨꯅꯤ꯫ ꯑꯗꯨꯒ ꯃꯅꯥꯎ ꯑꯗꯨꯅ ꯑꯣꯛꯁꯤꯖꯦꯟ ꯋꯥꯠꯈꯤꯕꯅ ꯕ꯭ꯔꯦꯟ ꯄꯣꯈꯥꯏꯈꯤꯕ, ꯂꯣꯏꯅꯅ ꯁꯥꯊꯤꯕ ꯑꯦꯠꯃꯣꯁꯐꯤꯌꯔ ꯑꯗꯣ ꯈꯥꯡꯕ ꯉꯝꯗꯅ ꯁꯤꯈꯤꯕꯅꯤ꯫ ꯍꯧꯖꯤꯛ ꯋꯥꯔꯤ ꯑꯃꯨꯛ ꯂꯨꯁꯤꯜꯂꯛꯈꯤ꯫ ꯕ꯭ꯔꯤꯇꯤꯁ ꯒꯣꯚꯔꯟꯃꯦꯟꯠꯅ ꯏꯂꯤꯒꯦꯜ ꯑꯦꯟꯇ꯭ꯔꯤ, ꯗꯦꯟꯖꯔ ꯑꯣꯏꯔꯕ ꯈꯣꯡꯊꯥꯡ ꯑꯗꯨꯒꯤꯗꯃꯛ ꯃꯥꯒꯤ ꯃꯊꯛꯇ ꯀꯦꯁ ꯇꯧꯈꯤ, ꯑꯗꯨꯒ ꯍꯟꯗꯨꯅ ꯏꯟꯗꯤꯌꯥꯗ ꯊꯥꯕꯒꯤꯗꯃꯛ ꯂꯥꯛꯅꯔꯛꯈꯤ꯫ ꯃꯥꯅ ꯌꯥꯝꯅ ꯍꯥꯏꯖꯩ꯫ ꯑꯗꯨꯗꯒꯤ ꯀꯦꯁ ꯁꯣꯛꯅꯈꯤ꯫ ꯆꯍꯤ 18 ꯀꯦꯁ ꯁꯣꯛꯅꯔꯕ ꯇꯨꯡ ꯂꯟꯗꯟꯒꯤ ꯀꯣꯔꯠꯅ ꯃꯥꯒꯤ ꯐꯦꯚꯔꯗ ꯖꯖꯃꯦꯟꯠ ꯄꯤꯔꯛꯈꯤ꯫ ꯅꯨꯄꯥ ꯑꯅꯤ ꯑꯁꯤꯅ ꯊꯋꯥꯏ ꯍꯤꯡꯅꯕ ꯁꯦꯟ ꯂꯩꯖꯗꯕ ꯇꯥꯟꯕꯒꯤꯗꯃꯛ ꯂꯟꯗꯟꯗ ꯂꯥꯛꯀꯦ ꯈꯟꯕꯅꯤ, ꯑꯗꯨꯕꯨ ꯎꯄꯥꯏ ꯎꯗꯅ ꯗꯦꯟꯖꯔ ꯁ꯭ꯇꯦꯞ ꯑꯁꯦ ꯊꯥꯡꯒꯠꯈꯤꯕꯅꯤ꯫ ꯃꯁꯤꯒꯤ ꯊꯧꯗꯣꯛ ꯑꯁꯤꯗ ꯃꯆꯤꯟ ꯃꯅꯥꯎ ꯑꯅꯤꯒꯤ ꯍꯤꯝꯃꯠ ꯊꯧꯅꯥ ꯁꯤꯡꯊꯥꯅꯤꯡꯉꯥꯏ ꯑꯣꯏ꯫ ꯏꯂꯤꯒꯦꯜ ꯂꯥꯛꯂꯕꯁꯨ ꯂꯟꯗꯟꯗ ꯍꯤꯡꯂꯨꯕ ꯌꯥꯒꯗ꯭ꯔꯥ ꯈꯟꯕꯅꯅꯤ꯫ ꯃꯔꯝ ꯑꯗꯨꯅ ꯃꯍꯥꯛ ꯂꯟꯗꯟꯗ ꯂꯩꯒꯅꯤ, ꯀꯥꯏꯗꯁꯨ ꯆꯠꯂꯣꯏ꯫ ꯑꯁꯨꯝꯅ ꯉꯁꯤꯗꯤ ꯄ꯭ꯔꯗꯤꯞ 48 ꯌꯔꯁ ꯁꯨꯔꯦ, ꯂꯟꯗꯟꯗ ꯇꯦꯛꯁꯤ ꯊꯧꯔꯤ꯫ ꯃꯧ ꯊꯤꯈ꯭ꯔꯦ, ꯃꯆꯥꯅꯤꯄꯥ ꯑꯅꯤ ꯂꯩꯖꯔꯦ, ꯕ꯭ꯔꯤꯇꯦꯟꯒꯤ ꯁꯤꯇꯤꯖꯦꯟ ꯑꯣꯏꯈ꯭ꯔꯦ꯫ ꯃꯁꯤꯒ ꯂꯣꯏꯅꯅ ꯃꯥꯅ ꯊꯨꯡꯂꯨꯕ ꯍꯤꯊ꯭ꯔꯣ ꯑꯦꯌꯥꯔꯄꯣꯔꯠ ꯑꯗꯨꯒꯤ ꯃꯅꯨꯡꯗ ꯆꯥꯅ ꯊꯛꯅꯕ ꯄꯤꯁꯤꯟꯕ ꯍꯣꯇꯦꯜ ꯑꯗꯨꯗꯒꯤ ꯃꯍꯥꯛꯅ ꯑꯦꯔꯣꯗ꯭ꯔꯝ ꯑꯁꯤꯗ ꯆꯥꯅꯕ ꯊꯤꯟꯗꯣꯛ ꯊꯤꯟꯖꯤꯟꯁꯨ ꯇꯧꯏ꯫ ꯉꯁꯤꯗꯤ ꯃꯥꯒꯤ ꯑꯋꯥꯕ ꯀꯣꯛꯂꯦ꯫ ꯑꯋꯥꯠꯄꯗꯤ ꯃꯥꯒꯤ ꯃꯅꯥꯎꯅꯨꯄꯥ ꯑꯗꯨꯅꯤ꯫ ꯄ꯭ꯔꯗꯤꯞ ꯉꯁꯤꯁꯨ ꯑꯦꯔꯣꯄ꯭ꯂꯦꯟ ꯎꯔꯒ ꯀꯤꯔꯤ, ꯑꯊꯨꯛꯄ ꯄꯣꯛꯂꯤ꯫ ꯑꯦꯔꯣꯄ꯭ꯂꯦꯟꯒꯤ ꯅꯥꯛꯇ ꯆꯪꯅꯤꯡꯗꯦ꯫ ꯅꯨꯃꯤꯠ ꯑꯗꯨꯒꯤ ꯊꯧꯗꯣꯛ ꯑꯗꯣ ꯉꯁꯤꯁꯨ ꯃꯥꯒꯤ ꯕ꯭ꯔꯦꯟꯗ ꯗꯪ ꯗꯪ ꯌꯩꯔꯤ, ꯅꯤꯡꯁꯤꯡꯗꯨꯅ ꯂꯩꯔꯤ꯫ ꯃꯅꯥꯎꯅꯨꯄꯥꯒꯤ ꯋꯥꯈꯜ ꯀꯥꯎꯕ ꯉꯝꯗꯦ꯫ ꯃꯅꯥꯎꯅꯨꯄꯥ ꯑꯗꯣ ꯀꯔꯤꯒꯨꯝꯕ ꯍꯤꯡꯂꯝꯂꯕꯗꯤ ꯅꯠꯇ꯭ꯔꯒ ꯃꯕꯥꯅꯤ ꯄꯨꯟꯅ ꯁꯤꯈꯤꯔꯝꯂꯕꯗꯤ ꯐꯒꯅꯤ ꯍꯥꯏꯕꯁꯦ ꯉꯁꯤꯁꯨ ꯃꯥ ꯍꯥꯏꯔꯤ꯫ ꯚꯤꯗꯤꯑꯣ ꯑꯁꯤ ꯃꯇꯥꯡ ꯑꯁꯤꯗ ꯇꯦꯟꯁꯤꯟꯖꯔꯒꯦ꯫ ꯚꯤꯗꯤꯑꯣ ꯑꯁꯤ ꯌꯦꯡꯕꯤꯕꯒꯤꯗꯃꯛ ꯊꯥꯒꯠꯆꯔꯤ꯫ ꯆꯦꯅꯦꯜ ꯑꯁꯤꯗ ꯑꯅꯧꯕ ꯑꯣꯏꯔꯕꯗꯤ ꯄ꯭ꯂꯤꯖ ꯁꯕꯁꯀ꯭ꯔꯥꯏꯕ ꯇꯧꯁꯤꯟꯕꯤꯌꯨ꯫